ꯖꯦꯅꯤꯁ ꯇꯈꯦꯂꯝꯕꯝ, ꯀꯩꯅꯥꯅ ꯌꯥꯝ ꯍꯦꯜꯂꯤꯀꯣ꯫ ꯆꯦ ꯖꯦꯅꯤꯁ ꯑꯣꯏꯔꯝꯗꯣꯏ ꯃꯥꯜꯂꯦ꯫ ꯑꯗꯨꯅꯦ, ꯆꯦ ꯖꯦꯅꯤꯁ, ꯀꯩꯅꯥꯅ ꯍꯦꯟꯅ ꯐꯖꯗ꯭ꯔꯥꯅꯦ? ꯃꯣꯏ ꯌꯥꯝ ꯀꯗꯔ ꯇꯧꯁꯟꯅꯗ꯭ꯔꯣ? ꯕꯣꯔꯅ ꯍꯦꯜꯂꯦ ꯀꯥꯏ ꯄꯪꯍꯥꯏ ꯍꯥꯏꯖꯜꯂꯦ꯫ ꯚꯤꯗꯤꯑꯣ ꯀꯃꯦꯟ ꯃꯌꯥꯝ ꯌꯥꯎꯔꯤ꯫ ꯁꯤ ꯃꯌꯥꯝꯁꯦ ꯑꯝꯇ ꯄꯥꯖꯔꯛꯑꯔꯣꯏꯒꯦ, ꯍꯥꯏꯗꯤ ꯌꯥꯝ ꯌꯥꯝꯈ꯭ꯔꯦꯕꯀꯣ꯫ ꯑꯗꯨꯅ ꯈꯔ ꯈꯟꯒꯠꯂꯒ ꯌꯦꯡꯅꯔꯁꯦ꯫ ꯁꯤꯗꯅ ꯀꯩꯅꯥ ꯍꯥꯞꯄꯝꯃꯒꯦ, ꯁꯤꯗꯅ ꯕꯣꯔ ꯍꯥꯞꯄꯝꯃꯒꯦ꯫ ꯍꯥꯏ ꯃꯌꯥꯝ, welcome bag. ꯑꯩꯁꯦ ꯚꯤꯗꯤꯑꯣ ꯊꯥꯒꯠꯇꯕꯁꯨ ꯀꯨꯏꯔꯦ, ꯑꯗꯣ ꯃꯃꯥꯡꯒꯤ ꯚꯤꯗꯤꯑꯣ ꯊꯥꯒꯠꯈꯤꯕ ꯃꯇꯝꯗ ꯑꯩꯅ ꯀꯩꯅꯥꯅ ꯍꯦꯜꯂꯤꯅ ꯍꯥꯏꯕꯅꯦꯕꯀꯣ꯫ ꯑꯗꯣ ꯏꯇꯩꯍꯣꯏꯒꯤ ꯁꯥꯏꯠꯅ ꯕꯣꯔꯅ ꯍꯦꯜꯂꯤꯅ ꯇꯧꯅꯔ ꯂꯩꯔꯦꯕꯀꯣ꯫ ꯑꯗꯣ ꯉꯁꯤꯒꯤ ꯚꯤꯗꯤꯑꯣꯁꯤꯗꯤ ꯍꯥꯏꯗꯤ ꯀꯩꯅꯥꯒꯤ ꯁꯥꯏꯠꯇꯩꯁꯨ ꯅꯠꯇꯕ, ꯕꯣꯔꯒꯤ ꯁꯥꯏꯠꯇꯩꯁꯨ ꯅꯠꯇꯕ, ꯑꯗꯨꯝ ꯑꯩꯒꯤ ꯚꯤꯗꯤꯑꯣ ꯌꯦꯡꯕꯤꯕꯁꯤꯡꯅ ꯀꯔꯝꯕꯅ ꯍꯦꯜꯂꯤꯗꯣ ꯍꯣꯔꯦꯟ ꯂꯥꯁꯇ ꯍꯥꯏꯅꯔꯁꯦꯕ꯫ ꯑꯗꯨꯒ ꯀꯃꯦꯟꯇ ꯀꯩꯅꯥꯅ ꯍꯦꯜꯂꯤ, ꯕꯣꯔꯅ ꯍꯦꯜꯂꯤ, ꯀꯩꯅꯥꯅ ꯍꯦꯜꯂꯤ, ꯕꯣꯔꯅ ꯍꯦꯜꯂꯤꯅ ꯁꯨꯝ ꯇꯧꯅꯔ ꯂꯩꯔꯦꯕꯀꯣ꯫ ꯑꯗꯣ ꯑꯔꯣꯏꯕꯗ ꯃꯌꯥꯝꯅ ꯑꯗꯨꯝ ꯚꯣꯠ ꯊꯥꯗꯍꯜꯂꯁꯦ, ꯀꯩꯅꯥꯅ ꯍꯦꯟꯕ꯭ꯔꯥ ꯕꯣꯔꯅ ꯍꯦꯟꯕ꯭ꯔꯥ ꯑꯗꯣ꯫ ꯑꯗꯣ ꯑꯩꯈꯣꯏꯒꯤ ꯏꯆꯦ ꯑꯣꯏꯕꯅꯤꯅ ꯑꯩꯈꯣꯏꯅꯗꯤ ꯀꯩꯅꯥꯅ ꯍꯦꯜꯂꯦꯅ ꯑꯗꯨꯝ ꯂꯩꯕ, ꯃꯣꯏꯁꯨ ꯃꯣꯏꯒꯤ ꯁꯥꯏꯠꯇꯒꯤ ꯕꯣꯔꯅ ꯍꯦꯜꯂꯦꯅ ꯑꯗꯨꯝ ꯂꯩꯕ꯫ ꯑꯗꯣ ꯉꯁꯤꯒꯤ ꯚꯤꯗꯤꯑꯣꯁꯤꯗ ꯀꯟꯐꯔꯝ ꯇꯥꯟꯅꯔꯁꯦ ꯀꯔꯝꯕꯅ ꯍꯦꯟꯒꯦꯗꯣ꯫ ꯑꯩꯁꯦ ꯍꯧꯖꯤꯛꯀꯥꯟꯁꯦ ꯚꯤꯗꯤꯑꯣꯁꯨ ꯊꯥꯒꯠꯇ꯭ꯔꯦꯕꯀꯣ, ꯍꯥꯏꯕꯗꯤ ꯃꯩꯁꯦ ꯍꯧꯖꯤꯛꯀꯥꯟ ꯆꯥꯡ ꯌꯥꯝ ꯅꯥꯏꯗꯦꯗꯅꯀꯣ, ꯑꯗꯨꯒ ꯑꯩꯅꯁꯨ ꯈꯔ ꯇꯟꯖꯕꯒ, ꯑꯗꯒꯤ ꯊꯕꯛꯁꯨ ꯃꯊꯪ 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 ꯂꯩꯁꯟꯕꯒꯤ ꯑꯩꯁꯦ ꯑꯗꯨꯒꯤ ꯊꯥꯒꯠꯇꯕꯅꯦꯕꯀꯣ꯫ ꯍꯥꯟꯅꯈꯩꯗꯤ ꯚꯤꯗꯤꯑꯣꯁꯦ ꯂꯥꯏꯛ ꯑꯥꯐꯇꯔ 3 ꯗꯦꯖ, 3 ꯗꯦꯖꯀꯨꯝꯕ ꯊꯥꯒꯠꯄꯅꯦ꯫ ꯍꯧꯖꯤꯛꯇꯤ 5 ꯗꯦꯖ ꯌꯧꯕꯁꯨ ꯌꯥꯎꯏ, 7 ꯌꯧꯕꯁꯨ ꯌꯥꯎꯏ, ꯒ꯭ꯌꯥꯟ ꯑꯃ ꯇꯥꯗ꯭ꯔꯕꯅꯦꯕ꯫ ꯆꯥꯡ ꯑꯃ ꯁꯨꯛꯅꯥꯏ ꯅꯥꯏꯗꯕꯗꯣ꯫ ꯑꯗꯨꯅꯤ ꯑꯩ ꯀꯃꯦꯟꯁꯤꯡꯁꯦ ꯁꯤꯒꯤ ꯚꯤꯗꯤꯑꯣꯒꯤ ꯀꯃꯦꯟ, ꯑꯩꯒꯤ ꯐꯣꯟ ꯁ꯭ꯀ꯭ꯔꯤꯟꯁꯦ ꯌꯥꯝꯅ ꯀꯥꯏꯈ꯭ꯔꯦꯕ꯫ ꯑꯗꯣ ꯁꯤꯒꯤ ꯁ꯭ꯀ꯭ꯔꯤꯟꯁꯦ ꯐꯖꯗ꯭ꯔꯦ꯫ ꯑꯗꯨꯅ ꯂꯣꯏꯅꯃꯛ ꯌꯦꯡꯃꯤꯟꯅꯔꯁꯤ꯫ ꯌꯥꯝ ꯌꯥꯝꯃꯦꯕꯀꯣ ꯀꯃꯦꯟꯁꯦ꯫ ꯑꯗꯣ ꯈꯔ ꯈꯛꯇꯪ ꯈꯜꯂꯒ ꯁꯥꯎꯠ ꯑꯥꯎꯠ ꯇꯧꯃꯤꯟꯅꯔꯁꯦꯕ꯫ ꯍꯥꯏꯗꯤ ꯂꯣꯏꯅꯃꯛꯁꯦ ꯀꯩꯅꯣ ꯇꯧꯕ ꯉꯝꯃꯔꯣꯏꯕꯀꯣ, ꯍꯥꯏꯗꯤ ꯚꯤꯗꯤꯑꯣꯁꯦ ꯌꯥꯝ ꯁꯥꯡꯈ꯭ꯔꯅꯤꯕ꯫ ꯑꯗꯨꯒ ꯉꯁꯤꯒꯤ ꯚꯤꯗꯤꯑꯣꯁꯦ ꯑꯩꯅ ꯃꯃꯥꯡꯗ ꯑꯩꯈꯣꯏ 17 ꯐꯦꯕ꯭ꯔꯨꯋꯥꯔꯤꯗ ꯇꯧꯈꯤꯕ ꯊꯕꯛꯀꯨꯝꯕ ꯚꯤꯗꯤꯑꯣ ꯃꯌꯥꯝ ꯅꯝꯁꯤꯜꯂꯒ ꯂꯩꯌꯦꯕꯀꯣ꯫ ꯑꯗꯣ ꯑꯩꯅ ꯏꯗꯤꯠ ꯑꯝꯇ ꯇꯧꯗꯕꯩꯅꯦꯕꯀꯣ꯫ ꯑꯩꯈꯣꯏ ꯕꯦꯝꯃ ꯊꯤꯟꯕ ꯕꯣꯔꯗꯤꯡꯗ ꯆꯠꯈ꯭ꯔꯦꯕ, ꯑꯩꯈꯣꯏ ꯕꯦꯝꯃꯁꯦ ꯕꯣꯔꯗꯤꯡꯗ ꯆꯪꯈ꯭ꯔꯦꯕꯀꯣ꯫ ꯑꯩꯅ ꯀꯣꯏꯊꯣꯛ ꯀꯣꯏꯊꯣꯛ ꯀꯣꯏꯊꯣꯛꯑꯒ ꯉꯥꯡꯉ ꯂꯩ꯫ ꯑꯗꯨ ꯆꯪꯗ꯭ꯔꯤꯀꯥꯟꯗ ꯑꯩꯅ ꯚꯤꯗꯤꯑꯣꯁꯦ ꯅꯝꯍꯧꯕꯅꯦꯕ, ꯈꯨꯠ ꯁꯥꯁꯤꯅ ꯃꯔꯣꯟ ꯑꯃ ꯑꯗꯨꯝ ꯌꯥꯎ꯫ ꯚꯤꯗꯤꯑꯣ ꯅꯝꯍꯧꯕ ꯍꯥꯏꯇꯥꯔꯦ, ꯑꯗꯨꯁꯨ ꯑꯩꯅ ꯏꯗꯤꯠ ꯇꯧꯗꯕ꯫ ꯉꯁꯤꯒꯤ ꯚꯤꯗꯤꯑꯣꯁꯤꯗ ꯑꯗꯨꯝ ꯍꯥꯞꯆꯤꯜꯂꯛꯑꯒꯦꯕꯀꯣ꯫ ꯑꯩꯒꯤ ꯚꯤꯗꯤꯑꯣ ꯌꯦꯡꯕꯤꯕꯁꯤꯡꯅ "ꯑꯁ, ꯅꯪꯒꯤ ꯚꯤꯗꯤꯑꯣ ꯈꯨꯅꯝꯁꯤꯗꯤ ꯀꯣꯛꯀ ꯉꯥꯎꯏ" ꯍꯥꯏꯕꯁꯨ ꯌꯥꯎꯋꯦ꯫ ꯍꯥꯏꯗꯤ ꯑꯩꯗꯣ ꯏꯗꯤꯠꯇꯣ ꯐꯖꯅ ꯍꯩꯇꯕꯒꯤꯅꯦ, ꯑꯗꯨꯝ ꯁꯥꯖꯜꯂ ꯁꯥꯖꯜꯂ ꯄꯪꯅꯝꯗ ꯅꯝꯃꯒ ꯑꯞꯂꯣꯗ ꯇꯧꯕꯅꯦꯕꯀꯣ꯫ ꯑꯗꯨꯅ let's get started. ꯑꯗꯨꯅ let's get started. ꯁꯨꯖꯤꯇꯥꯁ ꯕ꯭ꯂꯣꯒ ꯍꯥꯏꯌꯦ꯫ ꯑꯗꯣ ꯃꯥꯁꯦ ꯑꯗꯨꯝ, ꯏꯆꯦꯁꯦ ꯑꯗꯨꯝ ꯍꯥꯏꯗꯤ ꯚꯤꯗꯤꯑꯣ ꯀꯃꯦꯟ ꯑꯗꯨꯝ ꯄꯤꯕꯤꯌꯨ, ꯑꯗꯨꯝ ꯁꯞꯄꯣꯔꯠ ꯇꯧꯕꯤꯌꯨꯀꯣ, ꯍꯥꯟꯅ ꯑꯩꯒꯤ ꯃꯃꯥꯡꯒꯤ ꯚꯤꯗꯤꯑꯣꯗꯒꯤ ꯑꯗꯨꯝ꯫ ꯑꯗꯨꯒ ꯀꯃꯦꯟꯁꯤꯗ ꯐꯣꯇꯣ ꯊꯥꯕ ꯌꯥꯔꯝꯂꯗꯤ ꯈꯪꯗꯧꯅꯦ ꯀꯅꯥꯅ ꯍꯦꯜꯂꯤ ꯍꯥꯏꯕ꯫ ꯁꯤꯁꯦ ꯏꯇꯩꯍꯣꯏꯒꯤ ꯁꯥꯏꯠꯅꯦꯕꯀꯣ, ꯑꯉꯣꯝ ꯑꯉꯝꯕ ꯍꯥꯏꯁꯦ ꯃꯣꯏ ꯁꯥꯏꯠꯅꯦ꯫ ꯑꯗꯣ ꯃꯣꯏꯅꯕꯨꯗꯤ ꯍꯥꯟꯈ꯭ꯔꯦ ꯀꯃꯦꯟꯁꯦ꯫ ꯀꯩꯅꯥꯅ ꯐꯖꯕꯅꯦ, ꯑꯜꯀꯥ ꯊꯣꯛꯆꯣꯝ꯫ ꯁꯤꯁꯦ ꯆꯦ ꯑꯜꯀꯥ ꯑꯣꯏꯔꯝꯒꯗꯕ ꯃꯥꯜꯂꯦ꯫ ꯀꯩꯅꯥꯗꯩ ꯍꯦꯟꯕ ꯌꯥꯎꯗ꯭ꯔꯦꯀꯣ, ꯀꯩꯅꯥꯅ ꯍꯦꯜꯂꯦ꯫ ꯇꯄꯤ ꯌꯦꯟꯗ꯭ꯔꯦꯝꯕꯝ, ꯆꯦ ꯇꯄꯤ ꯃꯥꯜꯂꯦ ꯁꯤꯁꯨ꯫ ꯕꯣꯔꯅ ꯍꯦꯜꯂꯤꯗ ꯑꯗꯨꯃꯥꯏꯅ ꯍꯥꯏꯅꯍꯧꯋꯦ꯫ ꯑꯉꯣꯝ ꯃꯅꯣꯖ꯫ ꯁꯤ ꯃꯣꯏꯒꯤ ꯀꯩꯅꯣ ꯉꯥꯛꯇꯅꯤꯀꯣ, ꯕꯣꯔꯒꯤ ꯁꯥꯏꯠ ꯉꯥꯛꯇꯅꯦ꯫ ꯑꯗꯣ ꯀꯩꯅꯥꯒꯤꯗꯤ ꯑꯇꯣꯞꯄ ꯃꯤꯈꯩꯅꯁꯨ ꯑꯗꯨꯝ ꯍꯥꯏꯔꯛꯑꯦ, ꯀꯩꯅꯥꯅ ꯍꯦꯜꯂꯤ ꯐꯖꯕ꯫ ꯉꯥꯎꯔꯦ ꯀꯩꯅꯥꯁꯦ, ꯀꯩꯅꯥꯅ ꯌꯥꯝ ꯍꯦꯜꯂꯦ ꯐꯖꯕ ꯍꯥꯏꯔꯛꯏꯁꯦ ꯎꯗ꯭ꯔꯣ? ꯄꯦꯄꯦ ꯋꯥꯔꯦꯞꯄꯝ꯫ ꯕꯣꯔꯅ ꯍꯦꯜꯂꯦ ꯑꯩꯈꯣꯏ ꯃꯥꯃꯣ ꯔꯣꯁꯟꯅ꯫ ꯁꯤ ꯃꯣꯏꯒꯤ ꯃꯥꯃꯣꯅꯤꯅ ꯃꯣꯏꯅ ꯍꯦꯟ ꯇꯥꯕꯅꯤ꯫ ꯑꯩꯈꯣꯏꯒꯤ ꯏꯆꯦꯅꯤꯅ ꯑꯩꯈꯣꯏ ꯏꯆꯦꯅ ꯍꯦꯜꯂꯤꯅ꯫ ꯑꯗꯨꯅꯤ, ꯁꯥꯎꯕ ꯌꯥꯗꯦ꯫ ꯕꯣꯔꯁꯦ ꯑꯉꯣꯝꯒꯤ ꯃꯥꯏ ꯉꯥꯛꯄꯅꯦ, ꯑꯗꯨꯒꯤꯅꯦ ꯑꯗꯨꯝ ꯌꯥꯅꯤ꯫ ꯃꯣꯏ ꯑꯉꯣꯝ ꯑꯁꯦ ꯃꯣꯏ ꯃꯁꯦꯟ ꯍꯥꯏꯅꯖꯩꯁꯤꯗꯤ, ꯑꯩꯈꯣꯏꯒꯤꯗꯤ ꯑꯇꯣꯞꯄ ꯁꯥꯒꯩꯅꯅꯦ ꯍꯥꯏꯔꯛꯏꯁꯦ ꯐꯖꯩꯌꯦꯅ꯫ ꯀꯩꯅꯥꯅ ꯌꯥꯝ ꯊꯤꯅ ꯍꯦꯜꯂꯤ ꯐꯖꯕ, ꯁꯤꯜꯚꯤꯌꯥ ꯅꯥꯎꯔꯦꯝ꯫ ꯀꯩꯅꯥꯅ ꯍꯦꯜꯂꯤ ꯍꯥꯏꯁꯦ ꯈꯪꯅꯔꯕ ꯋꯥ ꯉꯥꯛꯇꯅꯤꯀꯣ꯫ ꯃꯣꯏ ꯕꯣꯔꯒꯤ ꯑꯅꯤ ꯍꯥꯏꯔꯛꯄꯗ ꯑꯩꯈꯣꯏ ꯀꯩꯅꯥꯒꯤ ꯑꯍꯨꯝ ꯃꯔꯤꯅꯤ ꯍꯥꯏꯔꯛꯏꯁꯦ꯫ ꯑꯃꯁꯨ ꯌꯥꯎꯔꯛꯏꯅꯦ, ꯕꯣꯔꯅ ꯇꯞ ꯇꯥꯏ ꯍꯦꯜꯂꯤꯁꯤꯗꯤ꯫ ꯍꯥꯏꯖꯤꯟꯅꯒꯅꯨ, ꯍꯣꯔꯦꯟ ꯌꯦꯡꯅꯔꯁꯦ꯫ ꯁꯤꯗ ꯕꯣꯔ ꯍꯥꯞꯄꯝꯃꯒꯦ, ꯁꯤꯗ ꯀꯩꯅꯥ ꯍꯥꯞꯄꯝꯃꯒꯦ, ꯑꯗꯨꯒ ꯀꯔꯝꯕꯅ ꯍꯦꯜꯂꯤꯗꯣ ꯍꯥꯏꯅꯔꯁꯦ꯫ ꯖꯦꯅꯤꯁ ꯇꯈꯦꯂꯝꯕꯝ, ꯀꯩꯅꯥꯅ ꯌꯥꯝ ꯍꯦꯜꯂꯤꯀꯣ꯫ ꯆꯦ ꯖꯦꯅꯤꯁ ꯑꯣꯏꯔꯝꯗꯣꯏ ꯃꯥꯜꯂꯦ꯫ ꯑꯗꯨꯅꯦ ꯆꯦ ꯖꯦꯅꯤꯁ, ꯀꯩꯅꯥꯅ ꯍꯦꯟꯅ ꯐꯖꯗ꯭ꯔꯥꯅꯦ? ꯃꯣꯏ ꯌꯥꯝ ꯀꯗꯔ ꯇꯧꯁꯟꯅꯗ꯭ꯔꯣ? ꯕꯣꯔꯅ ꯍꯦꯜꯂꯦ ꯀꯥꯏ ꯄꯪꯍꯥꯏ ꯍꯥꯏꯖꯜꯂꯦ꯫ ꯅꯨꯄꯥ ꯃꯌꯨꯝ ꯀꯔꯤ ꯂꯝꯗꯅꯣ? ꯅꯨꯄꯥ ꯃꯌꯨꯝꯁꯦ ꯐꯌꯦꯡꯗ ꯑꯣꯏꯗꯣꯏꯅꯦꯕꯀꯣ꯫ ꯑꯅꯤꯃꯛ ꯂꯣꯏ ꯐꯖꯩ, ꯑꯗꯣ ꯕꯣꯔꯁꯤꯗꯤ ꯋꯥꯡ ꯆꯥꯎꯔꯒ ꯄꯣꯁ ꯇꯥꯏꯍꯦ꯫ ꯕꯣꯔꯅ ꯈꯤꯇꯪ ꯍꯦꯜꯂꯦ, ꯆꯥꯛꯀꯧꯕꯗ ꯑꯃꯨꯛ ꯌꯦꯡꯕ ꯇꯥꯕꯅꯤ꯫ ꯆꯥꯛꯀꯧꯕꯗ ꯌꯦꯡꯅꯔꯁꯤ꯫ ꯑꯗꯣ ꯑꯁꯦꯡꯕꯗꯤꯅꯦ ꯈꯪꯕ꯭ꯔꯥ, ꯑꯩꯈꯣꯏ ꯆꯦꯒꯤ ꯆꯥꯛꯀꯧꯕꯁꯦ ꯅꯍꯥꯟ 5ꯅꯤ ꯁꯨꯕꯗ ꯇꯧꯔꯗꯕꯅꯦꯕꯀꯣ꯫ ꯑꯗꯣ ꯑꯩꯈꯣꯏ ꯁꯥꯒꯩꯒꯤ ꯇꯥꯇꯣꯟ ꯍꯦꯛ ꯑꯩꯈꯣꯏ ꯆꯦ ꯍꯣꯏꯒꯤ ꯊꯪꯅꯕꯗ ꯂꯩꯇꯕ, ꯑꯩꯈꯣꯏ ꯁꯥꯒꯩ ꯑꯣꯏꯗꯣꯏꯅꯦ, ꯑꯩꯈꯣꯏ ꯇꯥꯇꯣꯟ ꯑꯣꯏꯗꯣꯏꯅꯦꯕꯀꯣ꯫ ꯑꯗꯨꯒꯤ ꯆꯥꯛꯀꯧꯕꯁꯦ ꯑꯁꯣꯝ ꯂꯣꯝꯗ JCB ꯀꯣ, ꯑꯗꯨꯅ ꯆꯥꯛꯀꯧꯕꯁꯦ ꯊꯦꯡꯗꯣꯛꯈ꯭ꯔꯦꯕ꯫ ꯗꯦꯠ ꯀꯩꯅꯣꯗ ꯑꯣꯏꯗꯣꯏꯅꯦꯕꯀꯣ, 3, 4, 5, 5th, ꯍꯟꯗꯛꯀꯤ 5th ꯃꯥꯔꯆꯇ ꯀꯧꯔꯗꯣꯏꯅꯦꯕꯀꯣ ꯆꯥꯛꯀꯧꯕꯁꯦ꯫ ꯀꯩꯅꯥꯅ ꯌꯥꯝ ꯐꯖꯩꯌꯦ꯫ ꯃꯨꯍꯤꯅꯤ, ꯃꯨꯍꯤꯅꯤ ꯍꯥꯏꯁꯦ꯫ ꯀꯩꯅꯥꯅ ꯍꯦꯜꯂꯦ ꯐꯖꯕ ꯍꯥꯏꯁꯦ꯫ ꯑꯁ, ꯑꯁꯣꯝꯒꯤ ꯃꯈꯣꯟꯁꯦ ꯌꯥꯗ꯭ꯔꯦꯕ꯫ ꯑꯗꯣ ꯕꯣꯔꯅ ꯍꯦꯟꯈ꯭ꯔꯦꯅ ꯁꯤꯗꯤ꯫ ꯃꯣꯏ ꯄꯪꯍꯥꯏ ꯍꯥꯏꯅꯩ ꯌꯦꯡꯉꯣ, ꯃꯣꯏ ꯃꯃꯥꯟꯅꯕꯒ ꯑꯣꯏꯅꯔꯅꯤ ꯁꯤꯅ꯫ ꯕꯣꯔꯅ ꯍꯦꯜꯂꯦꯅ ꯍꯥꯏꯅꯍꯧꯋꯦ ꯊꯣꯡꯒꯥꯟꯗ꯫ ꯑꯩꯈꯣꯏꯁꯨ ꯊꯣꯡꯒꯥꯟꯗ ꯀꯩꯅꯥꯅ ꯍꯦꯜꯂꯤ, ꯑꯗꯒꯤ ꯌꯨꯝꯗꯁꯨ ꯀꯩꯅꯥꯅ ꯍꯦꯜꯂꯤ, ꯑꯗꯒꯤ ꯈꯤꯇꯪ ꯑꯁꯥꯏ ꯑꯁꯥꯏ ꯊꯣꯛꯄꯗꯁꯨ ꯀꯩꯅꯥꯅ ꯍꯦꯜꯂꯤ ꯉꯥꯛꯇ ꯍꯥꯏꯅꯍꯧꯋꯦ꯫ ꯑꯗꯒꯤ ꯚꯤꯗꯤꯑꯣ ꯀꯃꯦꯟ ꯃꯌꯥꯝ ꯌꯥꯎꯔꯤ꯫ ꯁꯤ ꯃꯌꯥꯝꯁꯦ ꯑꯝꯇ ꯄꯥꯖꯔꯛꯑꯔꯣꯏꯒꯦ, ꯍꯥꯏꯗꯤ ꯌꯥꯝ ꯌꯥꯝꯈ꯭ꯔꯦꯕꯀꯣ꯫ ꯑꯗꯨꯅ ꯈꯔ ꯈꯟꯒꯠꯂꯒ ꯌꯦꯡꯅꯔꯁꯦ꯫ ꯁꯤꯗꯅ ꯀꯩꯅꯥ ꯍꯥꯞꯄꯝꯃꯒꯦ, ꯁꯤꯗꯅ ꯕꯣꯔ ꯍꯥꯞꯄꯝꯃꯒꯦ꯫ ꯉꯁꯥꯏꯕꯨꯗꯤ ꯁꯣꯝꯗ ꯍꯥꯏꯅꯕꯗꯣ ꯀꯔꯝꯕꯅ ꯍꯦꯜꯂꯤꯗꯣ ꯌꯦꯡꯅꯔꯁꯦ꯫ ꯑꯩꯅ ꯈꯟꯕꯗꯗꯤ ꯀꯩꯅꯥꯅ ꯍꯦꯜꯂꯦꯅ ꯚꯣꯠ ꯃꯁꯤꯡꯁꯦ ꯌꯥꯝꯗꯣꯏ ꯃꯥꯜꯂꯦ꯫ ꯚꯣꯠ ꯊꯥꯗꯅꯔꯁꯨ꯫ ꯑꯗꯣ ꯍꯧꯖꯤꯛꯄꯨꯗꯤ ꯃꯣꯏꯒꯤ ꯂꯣꯏ ꯑꯣꯏꯈ꯭ꯔꯕꯅꯤꯅ ꯑꯅꯤꯃꯛꯅ ꯂꯣꯏ ꯍꯦꯜꯂꯦꯅ ꯍꯥꯏꯅꯔꯅꯤꯕꯀꯣ꯫ ꯑꯩꯁꯦ ꯚꯤꯗꯤꯑꯣꯁꯨ ꯊꯥꯒꯠꯇꯕ ꯌꯥꯝ ꯀꯨꯏꯈ꯭ꯔꯕꯅꯦꯕ꯫ ꯚꯤꯗꯤꯑꯣꯕꯨꯗꯤ ꯃꯌꯥꯝ ꯂꯩꯌꯦꯕꯀꯣ, ꯅꯝꯁꯜꯂꯒ ꯅꯝꯁꯜꯂꯒ ꯊꯝꯕ, ꯑꯗꯣ ꯏꯗꯤꯠ ꯇꯧꯔꯒ ꯑꯞꯂꯣꯗ ꯇꯧꯕ ꯇꯟꯕꯒꯤ ꯇꯣꯛꯈ꯭ꯔꯕ꯫ ꯕꯥꯏ ꯕꯥꯏ꯫ ꯉꯁꯤꯗꯤ ꯑꯩꯈꯣꯏ ꯕꯦꯝꯃꯁꯦ ꯕꯣꯔꯗꯤꯡꯗ ꯊꯤꯟꯈ꯭ꯔꯗꯧꯅꯦ, ꯑꯗꯨꯒꯤ ꯂꯥꯁ ꯚꯤꯗꯤꯑꯣ ꯑꯣꯏꯔꯦ ꯃꯥꯒꯤ꯫ ꯃꯊꯪ ꯁꯨꯇꯤꯒꯨꯝꯕ ꯊꯣꯛꯂꯛꯄꯗ ꯅꯝꯕ ꯅꯠꯇꯅ ꯎꯄꯥꯏ ꯂꯩꯇꯦ꯫ ꯚꯤꯗꯤꯑꯣꯁꯦ ꯀꯨꯏꯔꯕꯅꯦ ꯑꯞꯂꯣꯗ ꯇꯧꯗꯕ, ꯑꯩꯅ ꯐꯔꯛ ꯇꯥꯕꯒꯤ꯫ ꯃꯌꯥꯝ ꯄꯥꯒꯗ꯭ꯔꯥ? ꯄꯥꯔꯣꯏ ꯑꯩꯗꯤ, ꯄꯥꯔꯣꯏ ꯑꯩꯗꯤ꯫ ꯌꯦꯡꯒꯦꯁꯦ ꯑꯝꯇ꯫ ꯄꯥꯔꯣꯏ ꯈꯪꯂꯦ꯫ ꯆꯦꯆꯦ ꯂꯩꯇ꯭ꯔꯗꯤ ꯒꯣꯔꯣꯕꯗꯤ ꯂꯥꯏꯔꯤꯛ ꯄꯥꯗ꯭ꯔꯥ ꯄꯥꯔꯣꯏꯗ꯭ꯔꯥ? ꯕꯥꯕꯥ꯫ ꯁꯥꯏꯀꯜ ꯊꯧ ꯂꯩꯒꯗ꯭ꯔꯥ? ꯅꯨꯡꯊꯣꯏꯕ ꯀꯩꯅꯣ? ꯃꯁꯤꯗ ꯄꯥꯛꯄꯩ ꯀꯩꯗꯒꯤ ꯂꯣꯏꯅ ꯄꯦꯛ ꯇꯧꯕ ꯂꯣꯏꯔꯦ꯫ ꯍꯥꯎ꯫ ꯑꯩ ꯑꯆꯥꯄꯣꯠꯇꯤ ꯒꯥꯏꯁ꯫ ꯅꯅꯥꯎꯁꯦ ꯅꯪ ꯑꯆꯥꯄꯣꯠ ꯈꯥꯏ꯫ ꯂꯤꯡꯁꯦ ꯂꯥꯛꯑꯣ꯫ ꯍꯥꯏ꯫ ꯂꯥꯛꯑꯣ꯫ ꯃꯥ ꯍꯧꯖꯤꯛ ꯌꯧꯈ꯭ꯔꯦ꯫ ꯑꯩꯈꯣꯏ ꯕꯣꯔꯗꯤꯡꯗ ꯌꯧꯔꯦ꯫ ꯆꯥꯛ ꯂꯥꯝꯃꯦ꯫ ꯌꯦꯡꯒꯦ ꯂꯥꯛꯑꯣ꯫ ꯁꯦ, ꯕꯥꯏ ꯕꯥꯏ꯫ ꯑꯩꯈꯣꯏ ꯍꯩꯁꯦ ꯃꯨꯟꯕꯗꯤ ꯍꯧꯔꯛꯂꯦ꯫ ꯑꯩꯅ ꯃꯃꯥꯡꯗ ꯎꯠꯈꯤꯕꯗꯨꯗꯤ ꯂꯣꯏ ꯁꯪꯕꯅꯦꯕꯀꯣ꯫ ꯁꯤꯗꯤ ꯃꯨꯟꯕꯗꯤ ꯍꯧꯔꯛꯂꯦ꯫ ꯑꯗꯣ ꯇꯤꯟ ꯌꯥꯝ ꯆꯥꯏꯌꯦ꯫ ꯅꯠꯇꯦ, ꯍꯥꯏꯗꯤ ꯑꯅꯝꯕꯅꯗꯤ ꯆꯥꯏꯌꯦꯕ꯫ ꯑꯩꯈꯣꯏ ꯃꯥ ꯍꯥꯏꯁꯦ ꯂꯩꯕꯥꯛꯇ ꯇꯥꯔꯦꯕ ꯑꯃꯗꯤ ꯑꯗꯨꯅ꯫ ꯑꯁꯪꯕ ꯁꯤꯗ ꯁꯪꯍꯜꯂꯛꯀꯦ꯫ ꯃꯊꯪ ꯄꯥꯜꯂꯛꯄꯗꯨꯗꯤ ꯂꯩꯕꯥꯛ ꯁꯣꯔꯣ ꯁꯣꯔꯣ ꯆꯤꯡꯉꯤ꯫ ꯇꯨ꯫ ꯍꯩꯔꯥꯏꯁꯤꯗꯤ ꯑꯁ ꯃꯤꯁꯨ ꯌꯥꯝ ꯆꯥꯎ ꯆꯥꯎ ꯄꯥꯜꯂꯦ, ꯃꯄꯥꯟ ꯂꯣꯏ ꯀꯦꯟꯈꯤꯗ꯫ ꯄꯨꯝ ꯂꯦꯞꯈ꯭ꯔꯦ ꯇꯧꯕ ꯈꯪꯗꯦ꯫ ꯃꯤ ꯀꯌꯥꯝ ꯑꯩꯈꯣꯏ ꯃꯥꯗꯤ ꯍꯌꯥꯏꯅꯦ, ꯃꯥꯅ ꯀꯩꯅꯣ ꯇꯧꯖꯔꯤꯅꯦ꯫ ꯚꯤꯗꯤꯑꯣꯁꯦ ꯀꯨꯏꯈ꯭ꯔꯦꯕꯀꯣ꯫ ꯁꯤꯁꯦ ꯆꯣꯔꯐꯣꯟꯁꯦ ꯁꯪꯉꯤꯀꯥꯟꯗ ꯅꯝꯍꯧꯕ ꯚꯤꯗꯤꯑꯣ ꯉꯥꯛꯇꯅꯦꯕ꯫ ꯍꯥꯏꯗꯤ ꯅꯨꯃꯤꯠ 5, 10ꯅꯤꯁꯤꯗ ꯖꯔ ꯀꯩꯅꯣ ꯇꯧꯕꯩ ꯇꯥꯏꯞꯇ ꯇꯧꯋꯦꯕ, ꯃꯇꯝꯁꯦ ꯍꯧꯈꯤꯕꯩ ꯇꯥꯏꯞꯇ꯫ ꯃꯥ, ꯑꯩꯈꯣꯏ ꯆꯣꯔꯐꯣꯟ ꯈꯨꯟꯗꯣꯔꯦ꯫ ꯑꯗꯒꯤꯗꯤ ꯏꯃꯥꯒ ꯃꯥꯒꯤ ꯐꯗꯤ ꯁꯥꯕꯩ ꯂꯪꯗꯣ ꯐꯨꯠꯂꯦꯕꯀꯣ, ꯃꯥꯒꯤꯁꯦ ꯍꯥꯟꯅ ꯐꯨꯠꯇꯣꯛꯄꯅꯦꯕ꯫ ꯑꯗꯨꯒ ꯁꯤ ꯀꯩꯀꯩꯁꯦ ꯁꯨꯝꯅꯕꯅ ꯊꯕꯛ ꯇꯧꯅꯉꯥꯏꯒꯤ ꯑꯗꯨꯝ ꯚꯤꯗꯤꯑꯣ ꯀꯩꯀꯩꯗꯣ ꯑꯩꯅ ꯈꯔ ꯈꯔ ꯅꯝꯁꯤꯜꯍꯧꯕꯁꯤꯡꯗꯨꯅꯦꯕꯀꯣ꯫ ꯀꯨꯏꯔꯕ ꯚꯤꯗꯤꯑꯣꯅꯦ ꯑꯗꯨꯝ ꯑꯩꯅ ꯁꯪꯗꯕꯒꯤ, ꯍꯥꯏꯗꯤ ꯃꯩꯁꯨ ꯂꯥꯛꯇꯦꯅꯀꯣ ꯍꯧꯖꯤꯛꯀꯥꯟꯁꯦ, ꯅꯣꯡ ꯀꯩꯀꯩ ꯇꯧꯕꯒꯤ, ꯑꯗꯨꯅ ꯑꯗꯨꯝ ꯐꯔꯛ ꯇꯥꯔ ꯂꯩꯔꯕ꯫ ꯐꯨꯠꯂ ꯃꯇꯨꯡꯗ ꯑꯃꯨꯛ ꯁꯨꯔꯤꯅꯤꯅꯦ꯫ ꯀꯩꯒꯤꯅꯣ? ꯐꯨꯠꯂꯤꯁꯤꯅꯀꯣ ꯀꯟꯅꯕꯒꯤ, ꯑꯃꯁꯤꯅ ꯉꯧꯅꯕꯒꯤ ꯈꯔ꯫ ꯁꯤ ꯉꯧꯕꯤ ꯍꯥꯞꯇꯦ, ꯍꯥꯞꯄꯕꯨꯗꯤ ꯂꯪꯗꯧꯅꯤ꯫ ꯑꯗꯣ ꯁꯤꯗꯤ ꯃꯁꯥ ꯁꯥꯡꯉꯥꯏꯅꯤꯗ꯫ ꯂꯪ ꯐꯧꯕꯩ ꯀꯥꯈꯠꯂꯛꯄꯗ ꯍꯩꯈꯥ ꯃꯄꯥꯟ ꯚꯥꯔꯤ ꯑꯝꯇ ꯁꯥꯔꯒ ꯂꯩꯔꯝꯃꯦ꯫ ꯑꯗꯣ ꯍꯧꯖꯤꯛꯄꯨꯗꯤ ꯍꯩꯈꯥꯁꯦ ꯄꯥꯟꯕ ꯍꯧꯔꯦꯀꯣ꯫ ꯄꯥꯟꯗ꯭ꯔꯤꯀꯥꯟ ꯃꯄꯥꯟ ꯃꯌꯥꯝ ꯁꯥꯔꯤꯀꯥꯟꯗ ꯅꯝꯍꯧꯕ ꯚꯤꯗꯤꯑꯣ ꯑꯣꯏꯕꯩꯅꯤ ꯃꯌꯥꯝ꯫ ꯑꯗꯨꯅꯤ ꯃꯌꯥꯝ, ꯃꯊꯪꯒꯤ ꯚꯤꯗꯤꯑꯣꯗ ꯑꯃꯨꯛ ꯊꯦꯡꯅꯔꯁꯦ꯫ ꯕꯥꯏ ꯕꯥꯏ꯫